ꯃꯌꯥꯝ, ꯁꯤꯒꯤ ꯆꯤꯡꯁꯦ ꯅꯤꯡꯁꯤꯡꯕꯤꯕ꯭ꯔꯥ ꯌꯦꯡꯕꯤꯌꯨ꯫ ꯑꯩꯈꯣꯏꯒꯤ ꯃꯦꯒꯤ ꯗꯦꯠ 4ꯗ ꯀꯨꯀꯤ ꯃꯤꯂꯤꯇꯦꯟꯁꯤꯡꯅ ꯑꯩꯈꯣꯏ ꯃꯩꯇꯩꯒꯤ ꯈꯨꯟꯖꯥꯁꯤꯡꯅ ꯅꯣꯡꯃꯩ ꯀꯥꯞꯁꯤꯜꯂꯛꯈꯤꯕ, ꯑꯗꯨꯗꯒꯤꯗꯤ ꯑꯩꯈꯣꯏ ꯃꯌꯥꯝ ꯆꯪꯗꯅ ꯁꯤꯗ ꯄꯥꯛꯊꯈꯤꯕ ꯂꯧꯕꯨꯛꯇꯨꯅꯤꯀꯣ ꯑꯩꯈꯣꯏ ꯍꯧꯖꯤꯛ ꯂꯩꯔꯤꯁꯦ꯫ ꯑꯩꯈꯣꯏꯒꯤ ꯆꯥꯡꯁꯥꯡ ꯁꯣꯝ ꯆꯪꯈꯤꯕ ꯑꯗꯣ ꯃꯐꯝꯗꯨꯅꯤ꯫ ꯑꯩꯈꯣꯏꯒꯤ ꯈꯨꯟꯖꯥꯁꯤꯡꯁꯦ ꯍꯧꯖꯤꯛ ꯑꯩꯈꯣꯏꯒꯤ ꯆꯍꯤꯒꯤ ꯁꯤꯡ ꯌꯥꯟꯕ ꯍꯥꯏꯗꯅ ꯑꯃꯈꯛ ꯂꯩ, ꯑꯩꯈꯣꯏꯒꯤ ꯈꯨꯡꯒꯪ ꯂꯩꯀꯥꯏꯁꯤꯒꯤ ꯑꯣꯏꯖꯕ꯫ ꯍꯥꯏꯔꯤꯕꯁꯤꯗ ꯑꯩꯈꯣꯏꯒꯤ ꯀꯨꯀꯤ ꯃꯤꯂꯤꯇꯦꯟꯁꯤꯡꯅ ꯅꯣꯡꯃꯩ ꯀꯥꯞꯁꯤꯜꯂꯛꯈꯤꯕꯒꯤ ꯊꯧꯗꯣꯛ ꯊꯣꯛꯐꯝꯗꯨꯗꯅꯤꯀꯣ ꯍꯧꯖꯤꯛ ꯂꯩꯔꯤꯁꯦ꯫ ꯌꯥꯝ ꯊꯤꯅ ꯅꯨꯡꯉꯥꯏꯇꯦ ꯍꯥꯏꯖꯕ ꯇꯥꯔꯦ꯫ ꯀꯨꯀꯤ ꯃꯤꯂꯤꯇꯦꯟꯅ ꯃꯣꯏꯒꯤ ꯀꯦꯝꯅ ꯁꯤ ꯂꯩꯔꯦ꯫ ꯁꯤꯗ ꯀꯨꯀꯤꯅ ꯁꯤꯗ ꯂꯩꯔꯦ꯫ ꯀꯨꯀꯤꯅ ꯁꯤ ꯂꯩꯔꯒ ꯁꯤꯐꯥꯏꯅ ꯁꯤ ꯂꯩꯔꯦ, CRPF ꯁꯤ ꯂꯩꯔꯦ꯫ ꯑꯗꯨꯒ ꯅꯣꯡꯃꯩ ꯀꯥꯞꯍꯜꯂꯛꯏꯁꯤꯕꯣ, ꯁꯤꯕꯣ ꯆꯥꯕꯒ ꯇꯨꯝꯕꯒ ꯇꯧꯕ ꯂꯥꯛꯄ ꯁꯤꯐꯥꯏ ꯉꯥꯛꯇ ꯉꯥꯏꯔ ꯃꯥꯜꯂꯦꯅꯦ꯫ ꯆꯥꯔꯒ ꯇꯨꯝꯃꯒ ꯂꯥꯛꯄ, ꯆꯥꯔꯒ ꯇꯨꯝꯕ, ꯇꯣꯂꯣꯞ ꯈꯔ ꯐꯪꯕ, ꯄꯩꯁꯥ ꯈꯔ ꯐꯪꯕ, ꯑꯗꯩ ꯀꯨꯀꯤꯒꯤ ꯄꯣꯄꯤ ꯊꯥꯕ, ꯄꯣꯄꯤ ꯁꯪꯕꯒꯤ ꯇꯥꯏꯞꯇ ꯇꯧꯋꯦ ꯍꯥꯏꯕꯅꯤꯗ꯫ ꯄ꯭ꯔꯖꯥ ꯃꯌꯥꯝ ꯑꯃ ꯁꯤꯡ ꯌꯥꯟꯕ ꯆꯪꯕꯁꯤꯐꯥꯎꯗ ꯄ꯭ꯔꯣꯇꯦꯛꯁꯟ ꯄꯤꯕ ꯉꯝꯗ꯭ꯔꯗꯤ ꯀꯩꯗꯧꯔꯨꯗꯣꯏꯅꯣ ꯂꯩꯔꯨꯕꯒꯤ? ꯃꯤ ꯑꯌꯥꯝꯕ ꯂꯣꯏ ꯊꯣꯛꯂꯛꯈ꯭ꯔꯦ ꯍꯧꯖꯤꯛ꯫ ꯌꯦꯡꯉꯨꯅꯦ, ꯁꯤꯗ ꯂꯩꯔꯦ, ꯁꯤꯐꯥꯏꯅ ꯁꯤꯗ ꯂꯩꯔꯦ, CRPFꯁꯤꯅ ꯁꯤꯗ ꯂꯩꯔꯦ, ꯀꯨꯀꯤꯅ ꯁꯤꯗ ꯂꯩꯔꯦꯕ꯫ ꯏꯅꯛ ꯅꯛꯅꯅ ꯂꯩꯔꯦ ꯍꯥꯏꯕꯅꯤꯗ, ꯑꯗꯨ ꯀꯟꯇ꯭ꯔꯣꯜ ꯇꯧꯕꯁꯨ ꯉꯝꯗꯕ꯫ ꯄꯨꯔꯥ ꯃꯁꯦꯟ ꯃꯕꯥꯏ ꯍꯥꯏꯁꯦ ꯁꯤꯗꯤ꯫ ꯌꯥꯝ ꯊꯤ ꯁꯦꯡꯉꯦꯀꯣ꯫ ꯌꯥꯝ ꯅꯨꯡꯉꯥꯏꯇꯦ ꯍꯥꯏꯖꯕ ꯇꯥꯔꯦ꯫ ꯑꯩꯈꯣꯏ ꯈꯨꯡꯒꯪ ꯂꯩꯀꯥꯏꯁꯤꯗꯤ ꯂꯩꯇ ꯂꯥꯏꯔꯕ ꯉꯥꯛꯇꯅꯤ꯫ ꯒ꯭ꯌꯥꯁꯅ ꯆꯥꯛ ꯊꯣꯡꯕ ꯉꯝꯗꯕ ꯃꯌꯥꯝ ꯑꯃ ꯌꯥꯎꯔꯤꯅꯦꯕ꯫ ꯑꯗꯨꯗꯨꯅ ꯑꯩꯈꯣꯏꯗꯤ ꯆꯍꯤ ꯑꯃꯒꯤ ꯑꯣꯏꯕ ꯁꯤꯡꯁꯤꯗꯤ ꯈꯤꯇꯪꯗ ꯑꯣꯏꯔꯁꯨ ꯑꯩꯈꯣꯏ ꯈꯨꯟꯒꯤ ꯑꯣꯏꯖꯕ ꯆꯤꯡꯁꯤꯗꯒꯤ ꯈꯔ ꯈꯔ ꯌꯥꯟꯗꯕ ꯌꯥꯗꯦꯕ꯫ ꯆꯍꯤ ꯈꯨꯗꯤꯡꯒꯤ ꯑꯗꯨꯝ ꯌꯥꯜꯂꯒ ꯂꯥꯛꯏꯅꯦꯕ꯫ ꯍꯟꯗꯛ ꯆꯍꯤꯒꯤꯁꯨ ꯃꯃꯥꯡꯗ ꯌꯥꯟꯒꯗꯕꯅꯤ꯫ CRPFꯁꯤꯡꯁꯤꯅ, ꯁꯦꯟꯇ꯭ꯔꯦꯜ ꯐꯣꯔꯁꯁꯤꯡꯁꯤꯅ ꯑꯗꯨ ꯇꯧꯏꯒ ꯑꯗꯥ ꯇꯧꯏꯒꯅ ꯑꯗꯨꯝ ꯌꯩꯊꯣꯛꯄꯤꯔ ꯂꯩꯔꯦ꯫ ꯃꯣꯏ ꯁꯦꯀ꯭ꯌꯨꯔꯤꯇꯤ ꯄꯤꯕ ꯉꯝꯃꯣꯏ ꯈꯣꯠꯂꯣꯏꯅ꯫ ꯑꯗꯨꯗꯒꯤꯗꯤ ꯍꯧꯖꯤꯛꯁꯦ ꯄꯤꯔꯦ꯫ ꯄ꯭ꯔꯣꯇꯦꯛꯁꯟ ꯐꯖꯅ ꯄꯤꯕꯤꯗꯦ ꯍꯥꯏꯕꯅꯤꯗ꯫ ꯃꯣꯏ ꯂꯩ ꯂꯩꯅ ꯅꯣꯡꯃꯩ ꯀꯥꯞꯍꯜꯂꯦ, ꯑꯗꯨꯒ ꯃꯣꯏ ꯂꯩ ꯂꯩꯅ ꯅꯣꯡꯃꯩ ꯀꯥꯞꯍꯜꯂꯦꯕ꯫ ꯆꯥꯔꯒ ꯇꯨꯝꯃ ꯇꯨꯝꯃꯒ ꯂꯩꯕ ꯀꯥꯡꯕꯨ ꯍꯥꯏꯁꯤꯅꯤ꯫ ꯑꯩꯈꯣꯏꯒꯤ ꯄꯨꯈꯥꯎꯒꯤ ꯄ꯭ꯔꯖꯥꯁꯤꯡ ꯍꯥꯏꯖꯕ ꯇꯥꯔꯦꯀꯣ, ꯁꯤꯁꯦ ꯑꯩꯈꯣꯏꯅ ꯐꯖꯅ ꯑꯝꯇꯪ ꯑꯩꯈꯣꯏ ꯃꯌꯥꯝꯁꯦ ꯑꯝꯇꯪ ꯄꯨꯜꯂꯒ ꯆꯞ ꯆꯥꯕ ꯑꯃ ꯈꯪꯍꯟꯗ꯭ꯔꯒꯗꯤ ꯁꯤꯗꯤ ꯃꯤꯅ ꯑꯗꯨꯝ ꯑꯩꯈꯣꯏ ꯎꯁꯤꯠꯂꯣꯏ꯫ ꯑꯗꯨꯗꯨꯅ ꯃꯌꯥꯝ ꯍꯧꯖꯤꯛ ꯂꯥꯛꯄꯤꯔꯣ꯫ ꯃꯤ ꯃꯌꯥꯝ ꯑꯃꯁꯨ ꯂꯥꯛꯑꯦ꯫ ꯍꯧꯖꯤꯛ ꯃꯤꯇꯤꯡ ꯇꯧꯒꯅꯤ ꯈꯣꯠꯀꯅꯤꯁꯨ ꯍꯥꯏ꯫ ꯑꯗꯨꯒꯤ ꯃꯇꯨꯡꯗ ꯑꯃꯨꯛ ꯀꯔꯤ ꯀꯔꯤ ꯇꯧꯕ ꯌꯥꯒꯦ ꯑꯗꯣ ꯃꯌꯥꯝ ꯄꯨꯟꯅ ꯈꯟꯅꯔꯁꯤ꯫ ꯁꯤꯒꯤ ꯇꯥꯏꯃꯤꯡꯁꯤꯗ ꯑꯩꯈꯣꯏ ꯂꯤꯡꯖꯦꯜ ꯃꯥꯟꯅꯍꯧꯗ꯭ꯔꯕ ꯑꯩꯈꯣꯏꯁꯦ ꯑꯗꯨꯝ ꯃꯤꯅ ꯐꯖꯅ ꯉꯥꯡꯅꯔꯔꯣꯏꯀꯣ꯫ ꯑꯩꯈꯣꯏ ꯍꯥꯏꯕ ꯌꯥꯗꯦ꯫ ꯒꯥꯔꯤ ꯃꯆꯥꯁꯨ ꯂꯩꯍꯧꯔꯤꯌꯦ, ꯒꯥꯔꯤ ꯃꯆꯥ ꯂꯩꯍꯧꯔꯤꯗꯨꯅꯦ꯫ ꯀꯥꯏ ꯖꯒꯥꯗꯅꯣ ꯂꯩꯔꯤꯁꯦ? ꯑꯥ ꯁꯣꯝꯗꯩ ꯊꯧꯔꯛꯄ ꯒꯥꯔꯤ ꯂꯩꯍꯧꯔꯤꯕ, ꯅꯣꯏ ꯇꯦꯔꯥꯄꯨꯔꯒꯤꯅꯤ꯫ ꯀꯥꯏ ꯖꯒꯥꯗꯅꯣ? ꯑꯥ ꯁꯣꯝ ꯅꯥꯀꯟꯗ꯫ ꯁꯤꯒꯤ ꯃꯐꯝꯁꯤꯁꯨ ꯑꯩꯈꯣꯏꯒꯤ ꯃꯦꯒꯤ ꯇꯥꯡ 4ꯗ 2023ꯒꯤ ꯂꯥꯟ ꯍꯧꯔꯛꯄ ꯅꯣꯡꯉꯥꯟꯕꯒ ꯑꯩꯈꯣꯏ ꯅꯍꯥ ꯃꯌꯥꯝ ꯑꯃ ꯂꯧꯕꯨꯛꯇ ꯂꯣꯠꯅꯈꯤꯕ ꯃꯐꯝꯗꯨꯅꯤꯀꯣ ꯁꯦ꯫ ꯁꯤꯗ ꯂꯩꯔꯤꯁꯦ, ꯁꯤꯗ ꯆꯤꯡꯗꯨꯝꯗꯣ ꯂꯩꯔꯦ꯫ ꯆꯤꯡꯗꯨꯝꯗꯣ ꯂꯩꯔꯦ ꯁꯤꯗ꯫ ꯁꯤ ꯂꯧꯕꯨꯛꯁꯤꯡꯁꯤꯅ ꯀꯨꯀꯤꯁꯤꯡꯅ ꯅꯣꯡꯃꯩ ꯀꯥꯞꯊꯔꯛꯈꯤꯕ ꯃꯐꯝꯁꯤꯅꯤ꯫ ꯁꯣꯝ ꯁꯥꯏꯠꯇꯒꯤꯅꯤꯀꯣ ꯀꯥꯞꯄꯛꯈꯩꯗꯨꯅ꯫ ꯁꯣꯝꯗ ꯂꯩꯔꯤꯕ ꯆꯤꯡ ꯁꯣꯝꯒꯤ ꯑꯦꯔꯤꯌꯥꯁꯤꯗꯒꯤ꯫ ꯁꯤꯗ ꯂꯩꯁꯤꯗ ꯍꯧꯖꯤꯛ ꯑꯁꯤꯗ ꯑꯅꯧꯕ ꯆꯣꯡꯁꯦ꯫ ꯁꯤꯒꯤ ꯀꯥꯆꯤꯟꯗ ꯑꯃꯨꯕ ꯑꯃ ꯂꯩꯌꯦ꯫ ꯁꯤ ꯃꯌꯣꯟ ꯑꯅꯧꯕ ꯆꯣꯡꯗꯣ꯫ ꯑꯁ, ꯀꯅꯥꯅꯣꯅꯦ ꯉꯁꯤ ꯉꯁꯤ ꯊꯣꯛꯄ ꯊꯧꯗꯣꯛꯂ ꯑꯃꯨꯛ ꯍꯥꯏꯖꯤꯜꯂꯛꯑꯦꯅꯦ꯫ ꯂꯥꯏꯚ ꯊꯥꯔꯤꯁꯦ, ꯂꯥꯏꯚ ꯊꯥꯔꯤꯁꯦ ꯈꯪꯕꯤꯗꯕꯒꯤ ꯃꯑꯣꯡꯗ ꯇꯧꯁꯜꯂꯛꯑꯦ꯫ ꯀꯩꯅꯣ ꯇꯧꯕꯤꯔꯛꯀꯅꯨꯀꯣ꯫ ꯁꯦꯡꯅ ꯂꯥꯏꯚ ꯍꯥꯏꯕꯒꯤ ꯑꯥꯔꯊꯁꯦ ꯐꯖꯅ ꯈꯪꯕꯤꯌꯨ꯫ ꯄꯨꯈꯥꯎꯗ ꯎꯌꯣꯛꯁꯤꯡ ꯌꯥꯟꯕꯗ ꯀꯨꯀꯤꯅ ꯅꯣꯡꯃꯩ ꯀꯥꯞꯁꯤꯜꯂꯛꯇꯅ ꯑꯃꯨꯛ ꯊꯣꯛꯅꯔꯦ ꯌꯥꯟꯕꯗꯒꯤ꯫ ꯍꯧꯖꯤꯛ ꯃꯊꯪ ꯃꯊꯪ ꯊꯣꯛꯅꯔꯦ ꯍꯧꯖꯤꯛ꯫ ꯔꯥꯎꯟ ꯃꯔꯤ ꯃꯉꯥ ꯁꯨꯔꯦ ꯀꯥꯞꯁꯤꯜꯂꯛꯏꯁꯦ, ꯑꯗꯨꯕꯨ ꯁꯦꯟꯇ꯭ꯔꯦꯜ ꯐꯣꯔꯁꯇꯒꯤꯗꯤ ꯇꯨꯃꯤꯟ ꯂꯩꯔꯤ ꯍꯧꯖꯤꯛ ꯐꯥꯎꯒꯤꯗꯤ꯫ ꯊꯣꯛꯅꯔꯦ, ꯊꯣꯛꯅꯔꯦ ꯍꯧꯖꯤꯛ꯫